ngasi thaba khara chinbra aina bu thabuk chin da ban mi jawbra kana no hanjin hanjin message thaisna message la ke doroge phone do aingon da gi leithoga message to paradi hangta bane no ma to hang phang to da bi tumino wakhal tan le bi sai tabra adu na teba nang miss to wagine handang marak se nang inak ta leire basu lapna leiba male adu gine ai thaba khar chin ben nang kaishu tawdraba wakhanya nungai tan han khrido kana no hojiki do karamante waya ma hakan hello ai swai sum to le bi suar ai yam phun kale ning sing da su hor ai che nupi to pa khangna ra ban su hangi adudi mangon da haidu agera ma su asumba to khangwam di thoi ma khang su ya de matam yam hojing gre mangon da suai ha be de sigi mafamse yamna nungai bane ibani fazana nushina wari sanadaba su kuire yamna lapthoknarakpa su male aduna ngasidi thaina dongna nushina wari sanasiko phone dubu ngaktang paidabida leiba yadro tawde ya da bani nupiduro ngasidi asengba hayo nang nupi atopa khangnaraba nishi ibani kainarsi kaigino aina kari soigrage ha karigino hayo aina nuside nupi amadura ba nangna nusirise ai warogano
ꯅꯨꯄꯤꯁꯤ ꯑꯣꯏꯔ ꯃꯥꯜꯂꯦ ꯆꯠꯂꯁꯤꯔꯥ ꯆꯠꯁꯦ ꯂꯥꯛꯑꯣ ꯆꯠꯂꯁꯦ ꯆꯠꯁꯤ ꯂꯥꯛꯑꯣ ꯅꯪ ꯁꯤꯗꯅꯦ ꯉꯥꯏꯍꯥꯛꯇꯪ ꯂꯩꯔꯝꯃꯨꯀꯣ ꯑꯁꯤꯗ ꯑꯩꯒꯤ ꯀꯂꯤꯛ ꯑꯃ ꯂꯩꯌꯦꯕ ꯋꯥꯔꯤ ꯉꯥꯛꯇ ꯁꯥꯟꯅꯒꯦ ꯀꯣ ꯁꯦ ꯁꯤꯗ ꯐꯝꯃꯝꯃꯣ ꯅꯪꯂꯥ ꯑꯩꯒ ꯈꯪꯅꯔꯤꯉꯩꯗ ꯃꯥꯒ ꯄꯥꯎ ꯐꯥꯎꯅꯈꯤꯕꯗꯣ ꯃꯥꯅꯦ ꯑꯗꯣ ꯅꯪꯅ ꯈꯜꯂꯤꯗꯨꯗꯤ ꯅꯠꯇꯦ ꯑꯩꯁꯦ ꯔꯤꯍꯦꯕꯤꯂꯤꯇꯦꯁꯟꯒꯤ ꯅꯔꯁꯅꯦ ꯅꯧꯅ ꯃꯤ ꯇꯥꯡꯉꯛꯄ ꯄꯦꯁꯦꯟꯁꯤꯡ ꯔꯤꯍꯦꯕꯤꯂꯤꯇꯦꯠ ꯇꯧꯕꯗ ꯑꯩꯅ ꯃꯇꯦꯡ ꯄꯥꯡꯉꯦ ꯊꯣꯏꯕꯒꯤ ꯗꯤꯖꯦꯅꯦꯔꯦꯇꯤꯚ ꯑꯥꯏ ꯀꯟꯗꯤꯁꯟ ꯑꯃ ꯗꯥꯏꯒꯅꯣꯁ ꯇꯧꯈꯤꯕꯗꯒꯤ ꯑꯩꯕꯨ ꯑꯦꯁꯥꯏꯟ ꯇꯧꯈꯤꯕꯅꯦ ꯃꯁꯤ ꯄꯨꯝꯅꯃꯛꯁꯦ ꯅꯪꯉꯣꯟꯗ ꯈꯪꯍꯟꯅꯤꯡꯈꯤꯗꯦ ꯋꯥꯁꯦ ꯈꯪꯉꯗꯤ ꯅꯪꯉꯣꯟꯗ ꯄꯣꯠꯂꯨꯝ ꯑꯣꯏꯅꯤ ꯈꯟꯈꯤ ꯅꯪꯅꯁꯨ ꯃꯥꯕꯨ ꯌꯥꯝ ꯅꯨꯡꯁꯤ ꯍꯥꯏꯕ ꯈꯪꯉꯤ ꯃꯤꯠ ꯇꯥꯡꯉꯕ ꯃꯇꯨꯡ ꯅꯪꯅ ꯁꯣꯏꯗꯅ ꯅꯁꯥꯒꯤ ꯃꯇꯝꯕꯨ ꯀꯥꯏꯊꯣꯛꯇꯨꯅ ꯃꯥꯒꯤ ꯁꯦꯕꯥ ꯇꯧꯕ ꯅꯪꯉꯣꯟꯗ ꯐꯪꯒꯗꯕ ꯑꯋꯥꯕ ꯃꯌꯥꯝꯗꯨꯒꯤ ꯈꯟꯕꯗ ꯃꯥꯅ ꯅꯪꯉꯣꯟꯗ ꯈꯪꯍꯟꯅꯤꯡꯈꯤꯗꯦ ꯅꯪꯕꯨ ꯄꯨꯟꯁꯤ ꯆꯨꯞꯄꯒꯤ ꯋꯥꯍꯧꯗꯣꯏ ꯁꯔꯨꯛꯄꯨꯗꯤ ꯀꯥꯏꯅꯈꯤꯕꯅ ꯐꯩ ꯍꯥꯏꯅ ꯈꯟꯈꯤ ꯑꯗꯨꯗꯤ ꯃꯥꯅ ꯑꯩꯉꯣꯟꯗ ꯃꯤꯔꯥꯏꯈꯤꯗꯕ꯭ꯔꯥ ꯍꯣꯏ ꯃꯤꯔꯥꯏꯈꯤꯗꯦ ꯃꯥꯁꯨ ꯅꯪꯒ ꯀꯥꯏꯅꯕꯗꯣ ꯌꯥꯝ ꯋꯥꯈꯤ ꯅꯪꯒꯤ ꯋꯥꯈꯜ ꯈꯟꯕ ꯍꯧꯖꯤꯛꯁꯨ ꯂꯦꯞꯇ꯭ꯔꯤ ꯅꯪꯒꯤ ꯃꯔꯝꯗ ꯑꯗꯨꯝ ꯋꯥꯔꯤ ꯁꯥꯏ ꯅꯨꯃꯤꯠ ꯈꯨꯗꯤꯡꯒꯤ ꯋꯥꯔꯤ ꯑꯗꯨꯝ ꯂꯤ ꯑꯗꯨꯕꯨ ꯅꯪ ꯅꯨꯡꯉꯥꯏꯅ ꯂꯩꯔꯝꯒꯅꯤ ꯍꯥꯏꯕꯒꯤ ꯋꯥꯈꯜꯅ ꯃꯥꯒꯤ ꯊꯧꯅꯥ ꯑꯣꯏꯔꯤ ꯍꯧꯖꯤꯛ ꯐꯥꯎꯕ ꯍꯧꯖꯤꯛꯁꯨ ꯅꯪ ꯁꯤꯗ ꯂꯩ ꯍꯥꯏꯕꯁꯦ ꯃꯥ ꯈꯪꯗꯦ ꯈꯪꯍꯟꯗꯕꯅ ꯍꯦꯟꯅꯁꯨ ꯐꯗꯧ ꯃꯥꯜꯂꯦ ꯍꯣꯏ ꯃꯉꯣꯟꯗ ꯑꯩꯒ ꯊꯦꯡꯅꯩ ꯍꯥꯏꯕꯤꯒꯅꯨ ꯍꯥꯏꯔꯣꯏ ꯑꯗꯨꯗꯤ ꯑꯩꯈꯣꯏ ꯑꯃꯨꯛ ꯆꯠꯂꯒꯦꯀꯣ ꯍꯜꯂꯣ ꯃꯌꯥꯝ ꯑꯩꯈꯣꯏ ꯁ꯭ꯇꯣꯔꯤ ꯇꯥꯏꯝꯒꯤ ꯑꯍꯥꯟꯕ ꯑꯣꯏꯅ ꯐꯤꯆꯔ ꯐꯤꯂꯝ ꯑꯃ ꯏꯀꯨꯏ ꯀꯨꯏꯗꯅ ꯊꯣꯛꯂꯛꯀꯗꯧꯔꯦ ꯍꯥꯏꯔꯤꯕ ꯐꯤꯂꯝ ꯑꯁꯤꯒꯤ ꯏꯁꯩ ꯀ꯭ꯂꯤꯞ ꯃꯆꯥ ꯑꯃ ꯃꯌꯥꯝ ꯄꯨꯟꯅ ꯌꯦꯡꯃꯤꯟꯅꯁꯤ ꯎꯍꯧꯗꯕ ꯅꯨꯃꯤꯠ ꯅꯣꯛꯂꯝꯃꯨ ꯑꯃꯨꯛꯇꯪ ꯃꯤꯁꯨꯝ ꯍꯩꯕꯤ ꯃꯤꯅꯣꯛ ꯂꯩꯀꯪꯂꯥ ꯑꯣꯏꯔꯕ ꯊꯃꯣꯏ